ꯃꯁꯤꯗ ꯑꯩꯅ sum of the consecutive odd numbers ꯍꯥꯏꯔꯦ꯫ Sum of the consecutive odd numbersꯁꯦ ꯁꯤꯗ, ꯀꯩꯅꯣ, ꯁꯤꯗ ꯑꯩꯅ ꯁꯤ ꯐꯣꯔꯃꯨꯂꯥ ꯁꯤꯃ ꯄꯤꯔꯦ ꯀꯣ꯫ ꯁꯤꯒꯤ n by 2 whole bracket a plus l ꯅ ꯂꯩꯁꯦ, ꯁꯤ ꯐꯣꯔꯃꯨꯂꯥꯁꯤ ꯄꯥꯜꯂꯀꯥꯟꯗ ꯁꯤꯅ ꯍꯣꯠꯄ ꯃꯇꯝꯗ ꯄꯨꯊꯣꯛꯀꯗꯣꯏꯁꯤ ꯀꯩꯅꯣ, ꯑꯣꯗ ꯅꯝꯕꯔꯁꯤ ꯃꯔꯛꯇ ꯂꯩꯕ ꯑꯍꯥꯟꯕ ꯐꯥꯔꯁ ꯑꯣꯗ ꯅꯝꯕꯔ 10 ꯐꯥꯎꯒꯤ, ꯐꯥꯔꯁ ꯑꯣꯗ ꯅꯝꯕꯔ 20 ꯐꯥꯎꯒꯤ ꯍꯥꯏꯕꯗꯨ ꯅꯠꯇꯕ, ꯃꯔꯛꯇ ꯂꯩꯕ ꯑꯣꯗ ꯅꯝꯕꯔ 11 ꯍꯥꯏꯕ ꯑꯣꯗ ꯅꯝꯕꯔꯁꯤꯗꯒꯤ ꯍꯧꯔꯒ ꯍꯌꯦꯡ 21 ꯍꯥꯏꯕ ꯑꯣꯗ ꯅꯝꯕꯔꯁꯤ ꯐꯥꯎꯕ ꯄꯨꯊꯣꯛꯎ ꯀꯥ ꯍꯥꯏꯔꯝꯕ ꯑꯪꯀꯁꯤꯡꯒꯤ, ꯁꯨꯝꯕꯒꯤ ꯑꯪꯀ ꯃꯇꯥꯡꯗ ꯄꯥꯟꯗꯣꯏ ꯐꯣꯔꯃꯨꯂꯥꯅꯦꯕ ꯁꯤ꯫ ꯈꯪꯉꯦꯀꯣ? ꯑꯗꯨ ꯌꯦꯡꯁꯤꯀꯣ, ꯁꯤꯗ ꯈꯨꯗꯝ ꯑꯣꯏꯅ ꯑꯦꯛꯖꯥꯝꯄꯜ ꯑꯣꯏꯅ ꯇꯧꯔꯒ ꯈꯪꯉꯅꯤ ꯁꯨꯝ꯫ ꯁꯤꯒꯤ ꯐꯣꯔꯃꯨꯂꯥꯁꯤ ꯀꯃꯥꯏꯅ ꯇꯧꯅ ꯑꯦꯛꯖꯥꯝꯄꯜ ꯑꯣꯏꯅ ꯇꯧꯔꯒ ꯈꯪꯒꯅꯦꯕ꯫ ꯁꯤꯗ ꯂꯩꯔꯦ, nꯗꯨꯅ total number odd numbers, first odd numbers, aꯗꯨꯅ, lꯁꯤꯅ ꯂꯥꯁ ꯑꯣꯗ ꯅꯝꯕꯔꯅ ꯂꯩꯔꯦꯕ꯫ ꯑꯗ ꯁꯤꯗ ꯑꯩꯈꯣꯏꯅ ꯑꯪꯀ ꯑꯣꯏꯅ, ꯑꯦꯛꯖꯥꯝꯄꯜ ꯑꯣꯏꯅ ꯍꯣꯠꯂꯀꯥꯟꯗ ꯑꯩ ꯍꯦꯟꯅ ꯈꯪꯅꯕ ꯇꯥꯛꯀꯦꯕ꯫ ꯑꯦꯛꯖꯥꯝꯄꯜꯗ, find the sum of consecutive odd numbers from 11 to 21 ꯍꯥꯏꯔꯝꯃꯦꯕ꯫ 11ꯗꯩꯅ 21 ꯐꯥꯎꯒꯤ ꯃꯅꯨꯡꯗ ꯂꯩꯕ ꯑꯣꯗ ꯅꯝꯕꯔꯁꯤꯡꯗꯣ ꯑꯗꯨꯒꯤ ꯇꯤꯟꯁꯤꯟꯅꯕꯒꯤ ꯐꯣꯟ ꯀꯌꯥ ꯇꯥꯒꯗꯒꯦ ꯄꯨꯊꯣꯛꯎꯅ ꯍꯥꯏꯔꯝꯃꯦꯅ ꯈꯜꯂꯣꯕ꯫ ꯁꯤꯒꯤ ꯃꯇꯝꯁꯦ ꯑꯩꯈꯣꯏꯅ ꯁꯤꯒꯤ ꯐꯣꯔꯃꯨꯂꯥꯁꯦ ꯁꯤꯖꯤꯟꯅꯒꯅꯦꯕ꯫ ꯁꯨꯃꯥꯏꯅ, find the sum of consecutive odd numbers from 11 to 21. 11ꯗꯒꯤ 21 ꯐꯥꯎ ꯃꯅꯨꯡꯗ ꯂꯩꯕ ꯊꯪꯅꯅ ꯂꯩꯕ ꯑꯣꯗ ꯅꯝꯕꯔꯁꯤꯡꯗꯨꯒꯤ ꯇꯤꯟꯁꯤꯟꯅꯕꯒꯤ ꯐꯣꯟꯁꯦ ꯀꯌꯥ ꯇꯥꯒꯅꯤ ꯍꯥꯏꯕ ꯃꯇꯝꯗ, ꯁꯤ ꯍꯧꯖꯤꯛ ꯁꯤꯗ ꯄꯤꯔꯝꯃꯤꯕ ꯐꯣꯔꯃꯨꯂꯥꯁꯦ ꯄꯥꯜꯂꯗꯣꯏꯅꯤ꯫ ꯁꯤꯗ ꯌꯦꯡꯉꯁꯤꯀꯣ꯫ Here total odd number ꯀꯌꯥ ꯂꯩꯅꯤ? ꯇꯣꯇꯦꯜ ꯑꯣꯗ ꯅꯝꯕꯔ, ꯑꯄꯨꯟꯕ ꯑꯣꯗ ꯅꯝꯕꯔ ꯀꯌꯥ ꯂꯩꯅꯤ? ꯃꯁꯤꯡꯒꯤ 11ꯗꯒꯤ 21 ꯐꯥꯎꯁꯤꯅ ꯃꯁꯤꯡ ꯑꯣꯗ ꯅꯝꯕꯔꯁꯦ ꯑꯃꯃꯝ ꯀꯥꯜꯂ ꯁꯨꯝ ꯂꯩꯗꯣꯏ ꯅꯠꯇ꯭ꯔꯣ? ꯑꯗꯩ 11 ꯑꯃ ꯂꯩꯖꯔꯅꯤ, ꯅꯠꯇ꯭ꯔꯥ? 12 ꯀꯥꯜꯂꯒ 13 ꯑꯃ ꯂꯩꯔꯦ, ꯅꯠꯇ꯭ꯔꯥ? 13 ꯀꯥꯜꯂ 15 ꯑꯃꯨꯛ ꯂꯩꯔꯦ, ꯃꯊꯪ 17 ꯑꯃꯨꯛ ꯂꯩꯔꯦ, ꯃꯊꯪ 19, ꯃꯊꯪ 21, ꯁꯤꯛꯁ ꯂꯩꯕ꯭ꯔꯥ? ꯇꯣꯇꯦꯜ ꯅꯝꯕꯔ ꯑꯣꯗ ꯅꯝꯕꯔꯁꯦ ꯁꯤꯛꯁ ꯂꯩꯔꯦꯀꯣ꯫ ꯌꯥꯔꯕ꯭ꯔꯥ? ꯌꯥꯔꯦ꯫ ꯍꯧꯖꯤꯛ ꯑꯃꯨꯛ ꯐꯥꯔꯁ ꯑꯣꯗ ꯅꯝꯕꯔꯁꯦ, ꯐꯥꯔꯁ ꯑꯣꯗ ꯅꯝꯕꯔ ꯀꯅꯥꯅꯣ? ꯐꯥꯔꯁ ꯑꯣꯗ ꯅꯝꯕꯔ, ꯑꯍꯥꯟꯕ ꯑꯣꯗ ꯅꯝꯕꯔꯁꯦ ꯁꯤꯗ 11ꯗꯒꯤ ꯍꯧꯕꯅꯤꯅ ꯑꯍꯥꯟꯕ ꯑꯣꯗ ꯅꯝꯕꯔꯁꯦ 11 ꯑꯣꯏꯔꯕ꯭ꯔꯥ? ꯑꯗꯨꯅ ꯁꯤꯗ 11꯫ ꯂꯥꯁ ꯑꯣꯗ ꯅꯝꯕꯔ꯫ ꯂꯥꯁ ꯑꯣꯗ ꯅꯝꯕꯔ꯫ ꯑꯔꯣꯏꯕ ꯑꯣꯗ ꯅꯝꯕꯔꯗꯤ ꯁꯤꯁꯦ ꯀꯣ, ꯁꯤ Nꯅꯤ꯫ ꯁꯤꯅ Aꯗꯨꯅꯤ꯫ ꯁꯤꯅ Lꯗꯨꯅꯤ꯫ 21꯫ ꯁꯤ ꯈꯪꯉꯦ꯫ ꯁꯤ ꯁꯨꯝ ꯏꯕ ꯋꯥꯅꯤ, ꯅꯣꯏ ꯈꯪꯅꯕꯅ ꯑꯩꯅ ꯏꯊꯣꯛꯄ ꯋꯥꯅꯤ ꯀꯣ꯫ ꯑꯪꯀ ꯑꯣꯏꯅ ꯍꯣꯠꯄ ꯃꯇꯝꯗ ꯃꯥꯏꯟꯗ ꯁꯤ ꯐꯣꯔꯃꯨꯂꯥ ꯄꯥꯜꯂꯀꯥꯟꯗ ꯁꯣꯠꯂꯛ ꯌꯥꯝ ꯊꯨꯕꯤꯗ ꯍꯣꯠꯈꯤꯗꯣꯏꯅꯦꯕ꯫ ꯌꯦꯡꯁꯦ, ꯑꯗꯨ ꯑꯣꯏꯇꯥꯔꯗꯤ ꯗꯤꯌꯥꯔꯐꯣꯔ ꯁꯝꯗꯣ ꯄꯨꯊꯣꯛꯑꯁꯤ꯫ N by 2, ꯑꯗꯨ ꯑꯣꯏꯇꯥꯔꯗꯤ Nd 6 by 2 into, ꯁꯤ ꯕ꯭ꯔꯦꯀꯦꯠ ꯍꯥꯏꯁꯤ ꯏꯟꯇꯨꯅꯤ꯫ ꯁꯤ Ad ꯀꯅꯥꯅꯣ? 11 ꯄ꯭ꯂꯁ 21 ꯅꯠꯇ꯭ꯔꯥ? ꯁꯤꯅ ꯁꯤꯗ ꯌꯦꯟꯊꯣꯛꯑꯣ, ꯁꯤ ꯊꯨꯡꯉꯦ꯫ 3 ꯏꯟꯇꯨ ꯁꯤ ꯑꯅꯤ ꯇꯤꯟꯖꯅꯧ, 33ꯔꯥ? 32 ꯅꯠꯇ꯭ꯔꯣ? ꯁꯤ 1, 1, 2, ꯁꯤ 3, ꯑꯗꯨ ꯑꯣꯏꯇꯥꯔꯗꯤ ꯁꯤ 9, 96 ꯇꯥꯗꯣ꯫ ꯆꯨꯝꯃꯤꯀꯣ? ꯑꯇꯩ ꯅꯠꯇꯦ, ꯅꯪꯅ ꯃꯥꯅ ꯄꯤꯔꯝꯗꯣꯏꯕ ꯑꯣꯗ ꯅꯝꯕꯔꯗꯣ 11 ꯇꯨ 21 ꯍꯥꯏꯔꯒꯗꯤ, 11 ꯑꯩꯅ 21 ꯐꯥꯎꯒꯤ ꯃꯔꯛꯇ ꯂꯩꯕ ꯑꯣꯗ ꯅꯝꯕꯔ ꯃꯁꯤꯡꯗꯨꯅꯦꯕ꯫ ꯑꯗꯒꯤ A ꯍꯥꯏꯁꯤꯅ, ꯁꯤꯗꯒꯤ A ꯍꯥꯏꯔꯤꯕꯁꯦ ꯑꯇꯩ ꯅꯠꯇꯦꯕ꯫ Aꯁꯤꯅ ꯑꯍꯥꯟꯕ ꯑꯣꯗ ꯅꯝꯕꯔ, ꯃꯥꯅ ꯄꯤꯔꯝꯃꯤ ꯑꯍꯥꯟꯕ ꯑꯣꯗ ꯅꯝꯕꯔꯗꯣ, ꯐꯥꯔꯁ ꯑꯣꯗ ꯅꯝꯕꯔꯗꯣ꯫ ꯑꯗꯩ ꯁꯤꯗ L ꯍꯥꯏꯁꯤꯅ ꯑꯔꯣꯏꯕ ꯑꯣꯗ ꯅꯝꯕꯔꯗꯣ꯫ ꯈꯪꯉꯅꯤꯀꯣ? ꯁꯤꯒꯤ, ꯑꯗꯨ ꯑꯣꯏꯇꯥꯔꯗꯤ ꯁꯤ ꯑꯅꯤꯗꯨ ꯇꯤꯟꯁꯤꯟꯅ ꯇꯥꯕ ꯐꯣꯟꯗꯨꯒ 2ꯁꯤꯅ ꯑꯄꯨꯟꯕ ꯑꯣꯗ ꯅꯝꯕꯔꯗꯨꯗ ꯌꯦꯟꯊꯣꯛꯄꯩ ꯐꯣꯟꯗꯨꯒ ꯑꯅꯤꯗꯨ ꯄꯨꯔꯤꯅꯔ ꯇꯥꯔꯛꯄꯗꯣ꯫ ꯌꯥꯝ ꯂꯥꯏꯅ, ꯌꯥꯝ ꯊꯨꯅ ꯍꯣꯠꯄ ꯌꯥꯅꯤ꯫ ꯅꯣꯏꯅ ꯑꯃꯨꯛꯅꯤ ꯄ꯭ꯔꯦꯛꯇꯤꯁ ꯇꯧꯕꯗ ꯌꯥꯝ ꯊꯨꯅ, ꯃꯥꯏꯟ ꯃꯁꯥ ꯁꯠ ꯂꯥꯎ ꯊꯨꯅ ꯍꯣꯠꯄ ꯉꯝꯕꯒꯤ ꯁꯛꯇꯤ ꯂꯩꯈ꯭ꯔꯅꯦꯕ꯫ Sum of the first n odd numbers. ꯑꯍꯥꯟꯕ n ꯑꯣꯗ ꯅꯝꯕꯔꯁꯤꯡꯒꯤ ꯇꯤꯟꯁꯤꯟꯅꯕꯒꯤ ꯐꯣꯟ ꯀꯌꯥ ꯇꯥꯒꯗꯒꯦ ꯍꯥꯏꯕꯒꯤ ꯐꯣꯔꯃꯨꯂꯥꯗꯨꯅꯤ ꯃꯊꯪ ꯇꯥꯛꯇꯣꯏꯁꯦ꯫ ꯁꯤꯗ ꯑꯍꯥꯟꯕ n ꯍꯥꯏꯁꯦ, nꯁꯦ 5 ꯑꯣꯏꯕ ꯌꯥꯏ, 10 ꯑꯣꯏꯕ ꯌꯥꯏ, ꯅꯠꯇ꯭ꯔꯒ 50 ꯑꯣꯏꯕ ꯌꯥꯏ꯫ ꯑꯗꯨꯅ ꯐꯥꯔꯁ ꯍꯥꯏꯕ ꯋꯥꯍꯩꯁꯤꯅ ꯌꯥꯎꯔꯤꯁꯤꯅ ꯇꯥꯛꯏꯁꯦ ꯑꯍꯥꯟꯕ ꯑꯣꯗ ꯅꯝꯕꯔꯁꯤ 1ꯅꯤꯗꯅ꯫ 1ꯗꯒꯤ ꯍꯧꯔꯒ ꯃꯊꯪ ꯃꯊꯪ ꯁꯨꯝ ꯂꯥꯛꯄ ꯑꯣꯗ ꯅꯝꯕꯔ ꯃꯥꯅ ꯄꯤꯔꯤꯕ, ꯅꯪꯅ 50 ꯐꯥꯎ ꯍꯥꯏꯔꯒꯅ 1ꯗꯒꯤ ꯍꯧꯔꯒ 1, 3, 5, 7, 9, 11 ꯀꯥꯏ ꯃꯊꯪ ꯃꯊꯪ ꯂꯥꯛꯑꯒ ꯁꯨꯝ 50 ꯁꯨꯗ꯭ꯔꯤꯐꯥꯎ, ꯑꯗꯨꯐꯥꯎꯒꯤ ꯑꯣꯗ ꯅꯝꯕꯔꯁꯤꯡꯗꯨ ꯇꯤꯟꯁꯤꯟꯅꯕꯒꯤ ꯐꯣꯟꯗꯣ ꯀꯌꯥ ꯇꯥꯒꯗꯒꯦ ꯍꯥꯏ ꯐꯣꯔꯃꯨꯂꯥꯗꯨꯅꯦꯕ꯫ ꯈꯪꯉꯅꯤꯀꯣ? ꯑꯗꯨꯅ ꯃꯗꯨꯒꯤ ꯐꯣꯔꯃꯨꯂꯥꯁꯤ ꯑꯩ ꯁꯤꯗ ꯏꯔꯛꯀꯦ ꯌꯦꯡꯉꯨ꯫ ꯑꯇꯩ ꯀꯔꯤꯝ ꯅꯠꯇꯦ, n square ꯍꯥꯏꯕꯁꯦ ꯀꯣ꯫ n square ꯍꯥꯏꯕꯁꯤꯗ where n is equal to number of odd numbers, number of odd numbers, odd number ꯃꯁꯤꯡꯗꯣ ꯑꯗꯨꯅꯦꯕ꯫ ꯚꯥꯞ ꯇꯥꯔꯕ꯭ꯔꯥ? ꯑꯗꯨ ꯇꯥꯔꯦ, ꯑꯩꯈꯣꯏ ꯑꯦꯛꯖꯥꯝꯄꯜ ꯑꯃ ꯌꯦꯡꯁꯤ꯫ ꯑꯄꯨꯟꯕ ꯑꯣꯗ ꯅꯝꯕꯔ ꯃꯁꯤꯡꯗꯨꯅꯤ nꯁꯦ꯫ ꯅꯪꯅ nꯁꯦ 10 ꯂꯧꯒꯦꯔꯥ, 50 ꯂꯧꯒꯦꯔꯥ, ꯑꯗꯨ ꯂꯧꯒꯗꯣꯏꯕ ꯃꯁꯤꯡꯗꯣ꯫ ꯑꯍꯥꯟꯕ ꯑꯣꯗ ꯅꯝꯕꯔ ꯃꯉꯥꯒꯤ ꯇꯤꯟꯁꯤꯟꯕꯩ ꯐꯣꯟ ꯄꯨꯊꯣꯛꯎ ꯍꯥꯏꯔꯦꯕ꯫ ꯑꯗꯣ ꯑꯩꯈꯣꯏꯅ ꯁꯤꯁꯦ ꯌꯦꯡꯉꯨꯀꯣ꯫ ꯑꯍꯥꯟꯕ ꯑꯣꯗ ꯅꯝꯕꯔ ꯃꯉꯥ ꯍꯥꯏꯕꯁꯤ ꯀꯅꯥ ꯀꯅꯥꯅꯣ ꯌꯦꯡꯁꯤ꯫ ꯐꯥꯔꯁ 1ꯅꯤ ꯅꯠꯇ꯭ꯔꯥ? ꯃꯊꯪ 3ꯅꯤ, ꯃꯊꯪ 5ꯅꯤ, ꯃꯊꯪ 7ꯅꯤ, ꯃꯊꯪ 9ꯅꯤ꯫ ꯁꯤꯁꯦ ꯇꯤꯟꯁꯤꯟꯅ ꯂꯩꯔꯗꯤ ꯌꯦꯡꯉꯨꯀꯣ꯫ ꯀꯌꯥ ꯇꯥꯔꯦ ꯌꯦꯡꯉꯨ? 10, 20, 25 ꯇꯥꯕ꯭ꯔꯥ? ꯁꯤ 1ꯒ 9ꯒꯗꯤ 10, ꯁꯤꯒ ꯁꯤꯒ 10, 20 ꯂꯩ, ꯁꯤꯒ 5, 25 ꯇꯥꯏꯌꯦꯕ꯫ ꯇꯥꯏꯀꯣ? ꯑꯗꯣ ꯁꯨꯃꯥꯏꯅ ꯇꯤꯟꯁꯤꯟꯅ ꯂꯩ ꯇꯥꯔꯗꯤ ꯅꯣꯏꯗ ꯀꯨꯏꯕ ꯌꯥꯏꯑꯕ꯫ ꯑꯗꯣ ꯁꯤꯁꯦ ꯃꯁꯤꯡꯁꯦ ꯑꯗꯨ ꯑꯃꯔꯣꯝꯗ ꯑꯃꯨꯛ ꯃꯁꯤꯡꯁꯦ 1ꯗꯩꯅ 5ꯐꯥꯎ ꯈꯛ ꯍꯥꯏꯕꯒꯤ ꯈꯤꯇꯪ ꯇꯦꯟꯕ ꯋꯥꯅꯤ꯫ ꯅꯪꯅ 1ꯗꯩꯅ 50 ꯐꯥꯎ ꯍꯥꯏꯕ ꯀꯩꯅꯣ, ꯐꯥꯔꯁ 50 ꯑꯣꯗ ꯅꯝꯕꯔ ꯍꯥꯏꯕ ꯇꯥꯔꯗꯤ 50 ꯐꯥꯎꯗ ꯁꯨꯃꯥꯏꯅ ꯁꯨꯝ ꯏ ꯂꯩ ꯇꯥꯔꯗꯤ ꯀꯨꯏꯅ ꯆꯪꯉꯣꯏꯗ꯭ꯔꯥ? ꯆꯪꯒꯅꯤꯀꯣ? ꯑꯗꯨꯅ ꯃꯔꯝ ꯑꯣꯏꯔꯒ ꯁꯤꯗ ꯑꯩꯈꯣꯏꯅ ꯐꯣꯔꯃꯨꯂꯥꯁꯦ ꯁꯤꯗ ꯁꯝꯗꯣ ꯀꯅꯥꯅꯣ? n square ꯍꯥꯏꯕ꯫ n square ꯍꯥꯏꯕꯁꯤ, nꯁꯦ ꯀꯅꯥꯅꯣ? ꯁꯤ 5 ꯍꯥꯏꯈꯤ ꯇꯥꯔꯗꯤ 5 ꯁ꯭ꯀ꯭ꯋꯥꯔ꯫ 5 ꯁ꯭ꯀ꯭ꯋꯥꯔꯗꯤ 25꯫ ꯅꯠꯇ꯭ꯔꯥ? ꯁꯤ ꯀꯩꯒꯨꯝꯕ 50, ꯁꯤ ꯐꯥꯔꯁ 50 ꯑꯣꯗ ꯅꯝꯕꯔ ꯍꯥꯏꯔꯝꯃꯦꯅ ꯈꯜꯂꯣꯅꯦ꯫ ꯑꯗꯨ 50 ꯁ꯭ꯀ꯭ꯋꯥꯔ ꯏ ꯇꯥꯔꯦ꯫ 50 ꯁ꯭ꯀ꯭ꯋꯥꯔ꯫ 5 5 25, 0 9꯫ ꯌꯥꯝ ꯊꯨꯅ ꯊꯨꯅ ꯑꯗꯨꯝ ꯄꯨꯊꯣꯛꯄ ꯌꯥꯅꯤꯀꯣ? ꯌꯥꯔꯣꯏꯗ꯭ꯔꯥ? ꯑꯗꯨꯅ ꯁꯤ ꯐꯣꯔꯃꯨꯂꯥꯁꯤꯡꯁꯤ ꯑꯩꯈꯣꯏꯅ ꯈꯪꯖꯤꯟꯕ ꯃꯊꯧ ꯇꯥꯏꯌꯦꯕ꯫ ꯁꯤ ꯐꯣꯔꯃꯨꯂꯥ ꯍꯌꯦꯡ ꯀꯝꯄꯤꯇꯤꯇꯤꯚ ꯑꯦꯛꯖꯥꯝ ꯊꯥꯗꯣꯏꯅꯤꯅ, ꯁꯨꯝꯕꯒꯤ ꯐꯣꯔꯃꯨꯂꯥꯁꯦ ꯈꯪꯗꯕ ꯁꯨꯡꯌꯥ ꯌꯥꯔꯣꯏ꯫ ꯌꯥꯔꯦꯀꯣ? ꯑꯣꯀꯦ꯫ ꯁꯤ ꯁꯤꯟꯖꯜꯂꯣ, ꯑꯗꯨꯒ ꯉꯁꯤꯒꯤꯗꯤ ꯁꯤꯗ ꯂꯣꯏꯁꯤꯜꯂꯁꯤ꯫ Thank you.